ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯉꯁꯤ ꯅꯣꯡꯉꯥꯜꯂꯝꯗꯥꯏ ꯗꯨꯀꯥꯟ ꯇꯔꯦꯠ ꯃꯩꯅ ꯇꯨꯝꯅ ꯆꯥꯛꯈ꯭ꯔꯦ꯫ ꯃꯥꯏꯍꯧ ꯂꯥꯡꯄꯣꯛꯀꯤ ꯂꯥꯏꯕꯛ ꯊꯤꯕ ꯊꯧꯗꯣꯛ ꯑꯃꯗ ꯉꯁꯤ ꯅꯣꯡꯉꯥꯜꯂꯝꯗꯥꯏ ꯗꯨꯀꯥꯟ ꯇꯔꯦꯠ ꯃꯩꯅ ꯇꯨꯝꯅ ꯆꯥꯛꯈ꯭ꯔꯦ꯫ ꯄ꯭ꯔꯦꯁꯅ ꯐꯪꯕ ꯄꯥꯎꯗ ꯊꯣꯛꯈꯤꯕ ꯊꯧꯗꯣꯛ ꯑꯁꯤ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯪꯒꯣꯜ ꯒꯦꯝ ꯚꯤꯂꯦꯖ ꯖꯣꯟ 4ꯗ ꯅꯣꯡꯉꯥꯜꯂꯝꯗꯥꯏ ꯄꯨꯡ 2ꯔꯣꯝ ꯇꯥꯕ ꯑꯗꯨꯋꯥꯏꯗ ꯊꯣꯛꯈꯤꯕꯅꯤ꯫ ꯍꯥꯏꯔꯤꯕ ꯗꯨꯀꯥꯟꯁꯤꯡ ꯑꯁꯤ ꯂꯦꯟ ꯑꯃꯗꯇ ꯄꯨꯟꯅ ꯊꯪꯅꯅ ꯐꯝꯕ ꯉꯥꯛꯇꯅꯤ꯫ ꯗꯨꯀꯥꯟꯁꯤꯡ ꯑꯗꯨꯒꯤ ꯃꯅꯨꯡꯗ ꯐꯥꯔꯃꯥꯁꯤ, ꯒ꯭ꯔꯣꯁꯔꯤ, ꯀꯝꯄ꯭ꯌꯨꯇꯔ ꯂꯦꯕꯣꯔꯦꯇꯣꯔꯤ, ꯁꯦꯂꯨꯟꯅꯆꯤꯡꯕ ꯌꯥꯎꯔꯤ꯫ ꯃꯩ ꯆꯥꯛꯄ ꯑꯗꯨꯗ IB medical ꯁ꯭ꯇꯣꯔꯒꯤ ꯑꯣꯏꯅꯗꯤ ꯆꯥꯎꯔꯥꯛꯅ ꯂꯨꯄꯥ ꯂꯥꯈ 20ꯂꯣꯝꯒꯤ ꯍꯤꯗꯥꯛ ꯂꯥꯡꯊꯛ ꯑꯃꯗꯤ ꯃꯔꯨꯑꯣꯏꯕ ꯄꯣꯠꯂꯝ ꯀꯌꯥꯁꯨ ꯌꯥꯎꯈ꯭ꯔꯦ ꯍꯥꯏꯔꯤ꯫ ꯃꯐꯝ ꯑꯗꯨꯗ ꯐꯥꯌꯔ ꯁꯥꯔꯚꯤꯁꯀꯤ ꯀꯥꯡꯕꯨꯁꯤꯡ ꯂꯥꯛꯇꯨꯅ ꯗꯨꯀꯥꯟ ꯈꯔꯗꯤ ꯀꯟꯕ ꯉꯝꯍꯧꯔꯦ꯫ ꯃꯇꯧ ꯀꯔꯝꯅ ꯃꯥꯏꯍꯧ ꯂꯥꯡꯄꯣꯛꯀꯤ ꯊꯧꯗꯣꯛ ꯑꯗꯨ ꯊꯣꯛꯈꯤꯕꯅꯣ ꯍꯥꯏꯕ ꯑꯗꯨ ꯆꯞ ꯆꯥꯅ ꯈꯪꯕ ꯉꯝꯗ꯭ꯔꯕꯁꯨ, ꯗꯨꯀꯥꯟꯁꯤꯡ ꯑꯗꯨꯒꯤ ꯃꯔꯛꯇ ꯏꯂꯦꯛꯇ꯭ꯔꯤꯛ ꯁꯣꯔꯠ ꯁꯔꯀ꯭ꯌꯨꯠ ꯑꯣꯏꯕꯗꯒꯤ ꯂꯥꯏꯕꯛ ꯊꯤꯕ ꯊꯧꯗꯣꯛ ꯑꯗꯨ ꯊꯣꯛꯈꯤꯕ ꯑꯣꯏꯔꯝꯕ ꯌꯥꯏ ꯍꯥꯏꯅ ꯊꯥꯖꯅꯔꯤ꯫ ꯑꯇꯣꯞꯄ ꯄꯥꯎ ꯑꯃꯗꯅ, ꯀꯟꯇꯦꯟꯃꯦꯟꯠ ꯖꯣꯟ ꯑꯣꯏꯕꯗꯒꯤ ꯊꯣꯛꯄꯁꯨ ꯌꯥꯗ꯭ꯔꯦ, ꯚꯣꯇꯔ ꯆꯟꯗꯦ ꯍꯥꯏꯗꯨꯅ ꯆꯦꯡꯁꯨ ꯄꯤꯕꯤꯗ꯭ꯔꯦ, ꯆꯔꯥ ꯍꯦꯜꯂꯒ ꯁꯤꯒꯗꯧꯔꯦ꯫ ꯋꯥꯡꯈꯦꯝ ꯀꯦꯟꯗ꯭ꯔꯒꯤ ꯃꯅꯨꯡ ꯆꯟꯕ 32/4ꯒꯤ ꯃꯐꯝ ꯑꯌꯥꯝꯕ ꯀꯟꯇꯦꯟꯃꯦꯟꯠ ꯖꯣꯟ ꯑꯣꯏꯈꯤꯕꯗꯒꯤ ꯊꯣꯛꯄ ꯌꯥꯔꯛꯇꯕ ꯊꯥ ꯑꯃꯔꯣꯝ ꯐꯥꯖꯤꯜꯂꯛꯂꯦ꯫ ꯃꯄꯥꯟ ꯊꯣꯛꯄ ꯌꯥꯗ꯭ꯔꯤꯉꯩ ꯑꯁꯤꯗ ꯚꯣꯇꯔ ꯆꯟꯗꯦ ꯑꯃꯗꯤ ꯆꯦꯡꯒꯤ ꯀꯥꯔꯗ ꯄꯥꯏꯗꯦ ꯍꯥꯏꯗꯨꯅ ꯆꯦꯡꯁꯨ ꯄꯤꯕꯤꯗ꯭ꯔꯦ꯫ ꯆꯍꯤ 5ꯒꯤ ꯃꯈꯥꯗ ꯂꯩꯕ ꯑꯉꯥꯡ ꯑꯃꯗꯤ ꯀꯥꯔꯗ ꯄꯥꯏꯗꯕ ꯃꯤꯌꯥꯝ ꯀꯣꯚꯤꯗ-19ꯅ ꯂꯥꯟꯗ꯭ꯔꯤꯉꯩꯗ ꯆꯔꯥ ꯍꯦꯜꯂꯒ ꯁꯤꯒꯗꯧꯔꯦ ꯍꯥꯏꯅ ꯊꯧꯕꯥꯜ ꯈꯨꯅꯧ ꯃꯩꯔꯥ ꯄꯥꯏꯕꯤ ꯂꯨꯞꯅ ꯐꯣꯡꯗꯣꯔꯛꯂꯤ꯫ ꯂꯨꯞ ꯑꯁꯤꯅ ꯊꯥꯗꯣꯔꯛꯄ ꯆꯦꯔꯣꯜ ꯑꯃꯗ ꯋꯥꯡꯈꯦꯝ ꯀꯦꯟꯗ꯭ꯔꯒꯤ ꯃꯅꯨꯡ ꯆꯟꯕ 32/4ꯒꯤ ꯃꯅꯨꯡ ꯆꯟꯕ ꯊꯧꯕꯥꯜ ꯈꯨꯅꯧꯒꯤ ꯚꯣꯇꯔ ꯆꯟꯗ꯭ꯔꯤꯕ ꯑꯃꯗꯤ ꯆꯍꯤ 5ꯒꯤ ꯃꯈꯥꯗ ꯂꯩꯕ ꯑꯉꯥꯡꯁꯤꯡ ꯆꯦꯡ ꯄꯤꯕꯤꯗꯕ ꯃꯔꯝꯅ ꯆꯔꯥ ꯍꯦꯟꯕꯒꯤ ꯐꯤꯕꯝꯗ ꯂꯩꯔꯦ꯫ ꯅꯞꯁꯥ ꯀꯣꯚꯤꯗ-19ꯒꯤ ꯐ꯭ꯔꯤꯗ ꯌꯦꯟꯕ ꯆꯦꯡ ꯑꯣꯏꯔꯕꯁꯨ ꯑꯉꯥꯡꯒꯤ ꯑꯃꯗꯤ ꯚꯣꯇꯔ ꯆꯟꯗ꯭ꯔꯤꯕꯁꯤꯡꯒꯤ ꯌꯥꯎꯔꯛꯇꯕ ꯃꯔꯝꯅ ꯆꯦꯡ ꯌꯦꯜꯂꯤꯕ ꯑꯦꯖꯦꯟꯠꯁꯤꯡꯅ ꯆꯦꯡ ꯄꯤꯕꯤꯌꯨ ꯌꯥꯗ꯭ꯔꯦ꯫ ꯀꯟꯇꯦꯟꯃꯦꯟꯠ ꯖꯣꯟ ꯂꯩꯕꯁꯨ ꯊꯥ ꯑꯃꯔꯣꯝ ꯐꯥꯖꯤꯜꯂꯛꯂꯕ ꯃꯐꯝ ꯑꯁꯤꯗ ꯂꯩꯉꯥꯛꯅ ꯉꯁꯤ ꯐꯥꯎꯕ ꯃꯤꯠꯌꯦꯡ ꯑꯃꯠꯇ ꯆꯪꯕꯤꯗ꯭ꯔꯦ꯫ ꯃꯔꯝ ꯑꯗꯨꯅ ꯑꯊꯨꯕ ꯃꯇꯝꯗ ꯂꯩꯉꯥꯛꯅ ꯃꯤꯠꯌꯦꯡ ꯆꯪꯕꯤꯗꯨꯅ ꯊꯕꯛ ꯄꯥꯏꯈꯠꯄꯤꯌꯨ ꯍꯥꯏꯅ ꯆꯦꯔꯣꯜ ꯑꯁꯤꯅ ꯃꯈꯥ ꯇꯥꯔꯤ꯫ ꯃꯔꯛ ꯑꯁꯤꯗ ꯒꯨꯖꯔꯥꯠꯇ ꯂꯅꯥꯏ ꯀꯣꯚꯤꯗ ꯍꯣꯁꯄꯤꯇꯥꯜ ꯃꯩꯅ ꯆꯥꯛꯄꯗ ꯀꯣꯚꯤꯗ ꯄꯦꯁꯦꯟꯠ ꯅꯤꯄꯥꯟ ꯁꯤꯔꯦ꯫ ꯌꯥꯝꯅ ꯅꯨꯡꯉꯥꯏꯇꯕ ꯊꯃꯣꯏ ꯁꯣꯛꯅꯤꯡꯉꯥꯏ ꯑꯣꯏꯕ ꯄꯥꯎ ꯑꯃꯗ ꯒꯨꯖꯔꯥꯠꯀꯤ ꯑꯍꯃꯗꯥꯕꯥꯗꯇ ꯂꯩꯕ ꯀꯣꯚꯤꯗ-19ꯒꯤ ꯂꯅꯥꯏ ꯍꯣꯁꯄꯤꯇꯥꯜ ꯑꯃ ꯆꯥꯎꯅ ꯃꯩ ꯆꯥꯛꯄꯒꯤ ꯊꯧꯗꯣꯛꯇ ꯍꯣꯁꯄꯤꯇꯥꯜ ꯑꯗꯨꯗ ꯂꯥꯌꯦꯡꯗꯨꯅ ꯂꯩꯕ ꯀꯣꯚꯤꯗ ꯂꯥꯏꯅꯥꯅ ꯅꯥꯕ ꯀꯣꯚꯤꯗ ꯄꯦꯁꯦꯟꯠ ꯅꯤꯄꯥꯟ ꯁꯤꯔꯦ, ꯀꯌꯥ ꯑꯃꯅ ꯁꯣꯛꯂꯦ꯫ ꯑꯁꯣꯛꯄ 42 ꯔꯣꯝ ꯇꯣꯉꯥꯟ ꯇꯣꯉꯥꯟꯕ ꯍꯣꯁꯄꯤꯇꯥꯜ ꯑꯃꯗ ꯂꯩꯀꯟꯅꯈ꯭ꯔꯦ ꯍꯥꯏꯔꯦ꯫ ꯊꯧꯗꯣꯛ ꯑꯗꯨꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯃꯣꯏ ꯁꯣꯛꯅ ꯅꯨꯡꯉꯥꯏꯇꯕ ꯐꯣꯡꯗꯣꯛꯇꯨꯅ ꯂꯩꯈꯤꯗ꯭ꯔꯤꯕꯁꯤꯡꯗ ꯂꯨꯄꯥ ꯂꯥꯈ 2 2, ꯑꯁꯣꯛꯄꯁꯤꯡꯗ 50,000 50,000, ꯂꯣꯏꯅꯅ ꯒꯨꯖꯔꯥꯠꯀꯤ ꯆꯤꯐ ꯃꯤꯅꯤꯁꯇꯔꯅꯁꯨ ꯂꯩꯈꯤꯗ꯭ꯔꯤꯕꯁꯤꯡꯒꯤ ꯏꯃꯨꯡꯗ ꯂꯨꯄꯥ ꯂꯥꯈ 4 4 ꯑꯃꯗꯤ ꯑꯁꯣꯛꯄꯁꯤꯡꯗ ꯂꯨꯄꯥ 50,000 50,000 ꯄꯤꯒꯅꯤ ꯍꯥꯏꯅ ꯂꯥꯎꯊꯣꯛꯈ꯭ꯔꯦ꯫ ꯊꯧꯗꯣꯛ ꯑꯁꯤꯗ ꯍꯥꯏꯔꯤꯕ ꯂꯅꯥꯏ ꯍꯣꯁꯄꯤꯇꯥꯜ ꯑꯗꯨꯒꯤ ꯃꯔꯤꯁꯨꯕ ꯐ꯭ꯂꯣꯔꯗ ICU ꯂꯩꯔꯤꯕ ꯑꯗꯨ ꯇꯨꯝꯅ ꯆꯥꯛꯈ꯭ꯔꯦ ꯍꯥꯏꯔꯦ꯫ ꯒꯨꯖꯔꯥꯠ ꯁꯔꯀꯥꯔꯅ ꯊꯧꯗꯣꯛ ꯑꯗꯨ ꯏꯟꯀ꯭ꯋꯥꯔꯤ ꯇꯧꯅꯕ ꯍꯨꯀꯨꯝ ꯊꯣꯛꯈ꯭ꯔꯦ꯫ ꯊꯧꯗꯣꯛ ꯑꯗꯨ ꯆꯦꯟꯅꯔꯤꯕ ꯍꯣꯁꯄꯤꯇꯥꯜ ꯑꯗꯨꯒꯤ ꯗꯥꯏꯔꯦꯛꯇꯔ ꯄꯨꯂꯤꯁꯅ ꯐꯥꯔꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫